ꯊꯥꯕ ꯌꯨꯅꯤꯚꯔꯁꯤꯇꯤꯒꯤ ꯃꯈꯥꯗ ꯄꯥꯡꯒꯩꯗ ꯂꯩꯕ ꯑꯌꯨꯁ ꯍꯣꯁꯄꯤꯇꯥꯜꯗ ꯂꯩꯔꯤꯕ ꯂꯦꯕꯣꯔꯦꯇꯣꯔꯤꯁꯤꯡꯗ ꯐꯪꯕ ꯃꯈꯜ ꯈꯨꯗꯤꯡꯃꯛꯀꯤ ꯇꯦꯁ ꯂꯝꯗꯝ ꯑꯁꯤꯒꯤ ꯄꯥꯎꯃꯤꯁꯤꯡꯗ ꯂꯦꯝꯅ ꯄꯥꯡꯊꯣꯛꯀꯅꯤ ꯍꯥꯏꯅ ꯌꯨꯅꯤꯚꯔꯁꯤꯇꯤ ꯑꯁꯤꯒꯤ ꯃꯥꯏꯀꯩꯗꯒꯤ ꯈꯪꯍꯜꯂꯛꯂꯤ꯫ ꯐꯥꯔꯃꯥꯁꯤ ꯀꯥꯎꯟꯁꯤꯜ ꯑꯣꯐ ꯏꯟꯗꯤꯌꯥ ꯑꯃꯗꯤ ꯀ꯭ꯋꯥꯂꯤꯇꯤ ꯀꯥꯎꯟꯁꯤꯜꯒꯤ ꯀ꯭ꯋꯥꯂꯤꯇꯤ ꯔꯦꯇꯤꯡ ꯐ꯭ꯔꯦꯝꯋꯥꯔꯛꯀ ꯈꯣꯡꯅꯥꯡ ꯊꯥꯕ ꯌꯨꯅꯤꯚꯔꯁꯤꯇꯤꯒꯤ ꯃꯈꯥꯗ ꯂꯩꯕ ꯀꯣꯂꯦꯖ ꯑꯣꯐ ꯐꯥꯔꯃꯥꯁꯤ ꯑꯣꯜ ꯏꯟꯗꯤꯌꯥꯒꯤ ꯔꯦꯡꯀꯤꯡꯗ ꯒ꯭ꯔꯦꯗ B ꯐꯪꯗꯨꯅ ꯃꯅꯤꯄꯨꯔꯒꯤ ꯀꯣꯂꯦꯖ ꯑꯣꯐ ꯐꯥꯔꯃꯥꯁꯤꯗ ꯑꯦꯁꯦꯁꯃꯦꯟ ꯑꯁꯤꯗ ꯑꯅꯤꯁꯨꯕ ꯇꯥꯔꯛꯄꯗ ꯍꯔꯥꯎ ꯅꯨꯡꯉꯥꯏꯕ ꯐꯣꯡꯗꯣꯛꯈ꯭ꯔꯦ꯫ ꯉꯁꯤ ꯈꯨꯔꯥꯏ ꯀꯣꯟꯁꯝ ꯂꯩꯀꯥꯏꯗ ꯂꯩꯕ ꯈꯣꯡꯅꯥꯡ ꯊꯥꯕ ꯌꯨꯅꯤꯚꯔꯁꯤꯇꯤꯒꯤ ꯀꯦꯝꯄꯁꯇ ꯄꯥꯡꯊꯣꯛꯄ ꯄꯥꯎꯒꯤ ꯃꯤꯐꯝ ꯑꯃꯗ ꯌꯨꯅꯤꯚꯔꯁꯤꯇꯤ ꯑꯁꯤꯒꯤ ꯔꯦꯖꯤꯁꯇ꯭ꯔꯥꯔ ꯗꯥꯛꯇꯔ ꯑꯇꯣꯝ ꯁꯨꯅꯤꯜꯅ 1978ꯇ ꯏꯁꯇꯥꯕ꯭ꯂꯤꯁ ꯇꯧꯈꯤꯕ ꯏꯟꯗꯤꯌꯟ ꯅꯔꯁꯤꯡ ꯀꯥꯎꯟꯁꯤꯜ ꯑꯃꯗꯤ ꯃꯅꯤꯄꯨꯔ ꯅꯔꯁꯤꯡ ꯀꯥꯎꯟꯁꯤꯜꯒꯤ ꯃꯈꯥꯗ ꯃꯁꯛ ꯈꯪꯗꯨꯅ ꯀꯪꯂꯩꯄꯥꯛ ꯃꯦꯗꯤꯀꯦꯜ ꯑꯦꯟ ꯅꯔꯁꯤꯡ ꯏꯟꯁꯇꯤꯇ꯭ꯌꯨꯠ ꯑꯃꯗꯤ ꯀꯣꯂꯦꯖ ꯑꯣꯐ ꯐꯥꯔꯃꯦꯗꯤꯀꯦꯜ, ꯉꯥꯛꯄꯤꯒꯅꯤ, ꯄꯦꯔꯥꯃꯦꯗꯤꯀꯦꯜꯗ JNM course, BSc nursing, ꯄꯣꯁ BSc nursing ꯑꯃꯗꯤ MSc nursing ꯐꯥꯎꯕ ꯑꯞꯒ꯭ꯔꯦꯗ ꯇꯧꯗꯨꯅ ꯂꯥꯛꯈꯤ꯫ ꯏꯟꯁꯇꯤꯇ꯭ꯌꯨꯠꯁꯤꯡ ꯑꯁꯤꯒ ꯂꯣꯏꯅꯅ ꯈꯣꯡꯅꯥꯡ ꯊꯥꯕ ꯌꯨꯅꯤꯚꯔꯁꯤꯇꯤ ꯂꯤꯡꯈꯠꯇꯨꯅ ꯉꯁꯤꯗꯤ ꯀꯣꯂꯦꯖ ꯑꯣꯐ ꯐꯥꯔꯃꯥꯁꯤ ꯑꯁꯤ ꯌꯨꯅꯤꯚꯔꯁꯤꯇꯤ ꯑꯁꯤꯒꯤ ꯀꯟꯁꯇꯤꯇ꯭ꯌꯨꯑꯦꯟ ꯀꯣꯂꯦꯖ ꯑꯣꯟꯕ ꯉꯝꯈꯤ꯫ BSc ꯅꯔꯁꯤꯡꯗ ꯃꯍꯩꯔꯣꯏ 560, JNM ꯑꯃꯗꯤ ꯗꯤ ꯐꯥꯔꯝꯗ ꯃꯍꯩꯔꯣꯏ 360 ꯑꯃꯗꯤ ꯄꯦꯔꯥꯃꯦꯗꯤꯀꯦꯜꯗ ꯃꯤꯑꯣꯏ 2000 ꯔꯣꯝ ꯄꯨꯊꯣꯛꯄ ꯉꯝꯈ꯭ꯔꯦ꯫ ꯃꯃꯥꯡꯗ ꯂꯩꯔꯝꯕ ꯗꯤ ꯐꯥꯔꯝ ꯑꯃꯗꯤ ꯕꯤ ꯐꯥꯔꯝꯒꯤ ꯁꯤꯠ 40 ꯑꯗꯨ ꯉꯁꯤꯗꯤ ꯁꯤꯠ 66ꯇ ꯍꯦꯟꯒꯠꯂꯦ ꯍꯥꯏꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯌꯨꯅꯤꯚꯔꯁꯤꯇꯤ ꯑꯁꯤꯒꯤ ꯃꯅꯤꯄꯨꯔꯤ ꯗꯤꯄꯥꯔꯠꯃꯦꯟꯠꯀꯤ ꯍꯦꯗꯁꯨ ꯑꯣꯏꯔꯤꯕ ꯔꯦꯖꯤꯁꯇ꯭ꯔꯥꯔ ꯏꯟꯆꯥꯔꯖ ꯂꯥꯏꯁ꯭ꯔꯝꯅ ꯍꯥꯏ, ꯀꯪꯂꯩꯄꯥꯛ ꯃꯦꯗꯤꯀꯦꯜ ꯑꯦꯟ ꯅꯔꯁꯤꯡ ꯏꯟꯁꯇꯤꯇ꯭ꯌꯨꯠꯇ ꯍꯥꯡꯂꯤꯕ ꯀꯣꯔꯁꯁꯤꯡ ꯑꯁꯤꯕꯨ ꯇꯝꯂꯤꯕ ꯃꯍꯩꯔꯣꯏꯁꯤꯡ ꯏꯟꯗꯤꯌꯥ ꯑꯃꯗꯤ ꯏꯟꯗꯤꯌꯥꯒꯤ ꯋꯥꯡꯃꯗ ꯊꯕꯛ ꯐꯪꯍꯟꯕꯒꯤ ꯈꯨꯗꯣꯡꯆꯥꯕ ꯄꯤꯔꯤ꯫ ꯌꯨꯅꯤꯚꯔꯁꯤꯇꯤ ꯑꯁꯤꯒꯤ ꯃꯈꯥꯗ ꯄꯥꯡꯒꯩꯗ ꯍꯥꯡꯂꯤꯕ ꯑꯌꯨꯁ ꯍꯣꯁꯄꯤꯇꯥꯜꯗ ꯗꯥꯏꯕꯦꯇꯤꯛ ꯄꯦꯁꯦꯟꯠꯁꯤꯡꯒꯤ ꯑꯣꯏꯕ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 10ꯗꯒꯤ ꯅꯨꯃꯤꯠꯊꯤꯜ 4 ꯐꯥꯎꯕ ꯇꯦꯁ ꯑꯃꯗꯤ ꯆꯦꯛꯑꯞ ꯈꯨꯗꯤꯡꯃꯛ ꯁꯦꯜ ꯂꯧꯗꯅ ꯂꯦꯝꯅ ꯄꯥꯡꯊꯣꯛꯄꯒꯤ ꯈꯨꯗꯣꯡꯆꯥꯕ ꯂꯩꯒꯅꯤ꯫ ꯂꯣꯏꯅꯅ ꯂꯝꯗꯝ ꯑꯁꯤꯒꯤ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯄꯥꯎꯃꯤꯁꯤꯡꯒꯤ ꯑꯣꯏꯕ ꯅꯤꯡꯊꯧꯀꯥꯕꯗꯒꯤ ꯊꯥꯡꯖꯒꯤ ꯅꯨꯃꯤꯠ ꯐꯥꯎꯕ ꯑꯌꯨꯛ ꯄꯨꯡ 11ꯗꯒꯤ ꯄꯨꯡ 4 ꯐꯥꯎꯕꯒꯤ ꯃꯅꯨꯡꯗ ꯃꯈꯜ ꯀꯌꯥꯒꯤ ꯇꯦꯁ ꯂꯦꯝꯅ ꯇꯧꯕꯒꯤ ꯈꯨꯗꯣꯡꯆꯥꯕ ꯄꯤꯔꯤ ꯍꯥꯏꯅ ꯐꯣꯡꯗꯣꯛꯈꯤ꯫ ꯄꯣꯁ ꯕꯦꯁꯤꯛ ꯅꯔꯁꯤꯡ ꯍꯥꯏꯗꯨꯅ ꯍꯥꯏꯕ ꯀꯣꯔꯁ ꯑꯗꯨꯁꯨ 2016ꯗꯒꯤ ꯑꯞꯒ꯭ꯔꯦꯗ ꯇꯧꯕ ꯍꯧꯈꯤ꯫ ꯃꯁꯤꯒꯤ ꯃꯇꯨꯡꯗ ꯑꯩꯈꯣꯏꯅ 2020ꯗꯒꯤ MSc ꯅꯔꯁꯤꯡ ꯁꯨꯝ ꯑꯞꯒ꯭ꯔꯦꯗ ꯇꯧꯔꯛꯈꯤ꯫ ꯃꯁꯤ ꯃꯈꯥ ꯇꯥꯔꯛꯄꯗ ꯈꯣꯡꯅꯥꯡꯊꯥꯕ ꯌꯨꯅꯤꯚꯔꯁꯤꯇꯤꯒꯤꯁꯨ ꯂꯣꯏꯅ ꯂꯣꯏꯅꯅ ꯏꯁꯇꯥꯕ꯭ꯂꯤꯁ ꯇꯧꯕ ꯍꯧꯔꯛꯈꯤ꯫ ꯑꯁꯨꯝꯅ ꯏꯁꯇꯥꯕ꯭ꯂꯤꯁ ꯇꯧꯔꯛꯇꯨꯅ ꯀꯣꯂꯦꯖ ꯑꯣꯐ ꯐꯥꯔꯃꯥꯁꯤ ꯁꯤ ꯑꯩꯈꯣꯏꯒꯤ ꯈꯣꯡꯅꯥꯡꯊꯥꯕ ꯌꯨꯅꯤꯚꯔꯁꯤꯇꯤꯒꯤ ꯀꯣꯟꯁꯇꯤꯇ꯭ꯌꯨꯌꯦꯟ ꯀꯣꯂꯦꯖ ꯑꯃ ꯑꯣꯏꯅ, ꯑꯃꯗꯤ ꯀꯪꯂꯩꯄꯥꯛ ꯃꯦꯗꯤꯀꯦꯜ ꯅꯔꯁꯤꯡ ꯏꯟꯁꯇꯤꯇ꯭ꯌꯨꯠꯁꯨ ꯑꯩꯈꯣꯏꯒꯤ ꯈꯣꯡꯅꯥꯡꯊꯥꯕ ꯌꯨꯅꯤꯚꯔꯁꯤꯇꯤꯒꯤ ꯃꯈꯥꯗ ꯀꯣꯟꯁꯇꯤꯇ꯭ꯌꯨꯌꯦꯟ ꯀꯣꯂꯦꯖ ꯑꯣꯏꯕ ꯉꯝꯈꯤ꯫ 2021ꯗ ꯗꯤꯄ꯭ꯂꯣꯃꯥ ꯏꯟ ꯐꯥꯔꯃꯥꯁꯤ ꯁꯤ ꯏꯁꯇꯥꯕ꯭ꯂꯤꯁ ꯇꯧꯕ ꯍꯧꯔꯛꯈꯤ꯫ ꯃꯗꯨꯕꯨ ꯃꯈꯥ ꯇꯥꯔꯛꯄ ꯑꯣꯏꯅ Bachelor in Pharmacy, B Pharm 2025ꯇꯒꯤ ꯏꯁꯇꯥꯕ꯭ꯂꯤꯁ ꯇꯧꯈꯤ, ꯑꯃꯗꯤ ꯈꯣꯡꯅꯥꯡꯊꯥꯕ ꯌꯨꯅꯤꯚꯔꯁꯤꯇꯤꯅ ꯑꯦꯛꯖꯥꯃꯤꯅꯤꯡ ꯕꯣꯗꯤ ꯑꯣꯏꯗꯨꯅ ꯉꯁꯤꯐꯥꯎꯗ ꯄꯥꯡꯊꯣꯛꯇꯨꯅ ꯂꯥꯛꯂꯤ꯫ ꯉꯁꯤ ꯐꯥꯎꯕꯗ ꯑꯩꯈꯣꯏꯅ BSc ꯅꯔꯁꯤꯡꯗꯒꯤ 560 ꯁ꯭ꯇꯨꯗꯦꯟ ꯄꯨꯊꯣꯛꯄ ꯉꯝꯈ꯭ꯔꯦ꯫ GNMꯗ 360 ꯄꯨꯊꯣꯛꯈꯤ꯫ ꯑꯗꯨꯒ ꯄꯦꯔꯥꯃꯦꯗꯤꯀꯦꯜꯗ ꯃꯤ 2000 ꯃꯌꯥ ꯐꯥꯎ ꯄꯨꯊꯣꯛꯈꯤ꯫ D ꯐꯥꯔꯝꯗ 360 ꯁ꯭ꯇꯨꯗꯦꯟ ꯉꯁꯤ ꯐꯥꯎꯕ ꯄꯨꯊꯣꯛꯈ꯭ꯔꯦ꯫ ꯃꯁꯤ ꯂꯣꯏꯅꯅ ꯑꯩꯈꯣꯏꯒꯤ ꯃꯃꯥꯡꯗ ꯂꯩꯔꯝꯕ ꯑꯩꯈꯣꯏꯒꯤ ꯀꯩꯅꯣ, D ꯐꯥꯔꯝꯒꯤ ꯑꯃꯗꯤ B ꯐꯥꯔꯝꯒꯤ ꯁꯤꯠ ꯑꯁꯤ 40ꯅꯤ, ꯍꯧꯖꯤꯛꯅ 66ꯇ ꯑꯞꯒ꯭ꯔꯦꯗ ꯇꯧꯗꯨꯅ ꯂꯩꯔꯤ꯫ ꯉꯁꯤ ꯑꯩꯅ ꯍꯥꯏꯖꯅꯤꯡꯕꯁꯤ, ꯑꯩꯈꯣꯏꯒꯤ ꯐꯥꯔꯃꯥꯁꯤꯀꯦꯜ ꯀꯥꯎꯟꯁꯤꯜ ꯑꯣꯐ ꯏꯟꯗꯤꯌꯥꯅ ꯑꯃꯗꯤ ꯀ꯭ꯋꯥꯂꯤꯇꯤ ꯀꯥꯎꯟꯁꯤꯜ ꯑꯣꯐ ꯏꯟꯗꯤꯌꯥꯅ ꯄꯥꯡꯊꯣꯛꯂꯤꯕ ꯉꯁꯥꯏꯒꯤ ꯃꯣꯏꯒꯤ Joint Ranking and Grading System and ꯃꯣꯏꯅ ꯔꯦꯇꯤꯡ ꯑꯦꯁꯦꯁꯃꯦꯟ ꯄꯥꯡꯊꯣꯛꯏ꯫ ꯄꯥꯡꯊꯣꯛꯏꯕ ꯑꯦꯁꯦꯁꯃꯦꯟ ꯑꯁꯦ National Accreditation Board for Education and Training ꯍꯥꯏꯕ, ꯑꯩꯈꯣꯏꯒꯤ ꯁꯝꯅ ꯅꯥꯕꯦꯠ ꯍꯥꯏꯕ ꯁꯤꯗ ꯃꯥꯒꯤ ꯄꯣꯔꯇꯦꯜ ꯑꯗꯨ ꯊꯥꯒꯠꯂꯛꯄꯅꯤ꯫ ꯊꯥꯒꯠꯂꯛꯏꯕ ꯑꯁꯤꯗ ꯑꯩꯈꯣꯏꯒꯤ ꯄꯔꯐꯣꯔꯃꯦꯟꯁ ꯑꯁꯤꯕꯨ ꯑꯩꯈꯣꯏꯒꯤ ꯉꯁꯤ ꯐꯥꯎꯕꯗ ꯀꯣꯂꯦꯖ ꯑꯣꯐ ꯐꯥꯔꯃꯥꯁꯤꯅ ꯄꯥꯡꯊꯣꯛꯂꯤꯕ ꯄꯔꯐꯣꯔꯃꯦꯟꯁꯀꯤ ꯃꯇꯨꯡ ꯏꯟꯅ ꯉꯁꯤꯒꯤ ꯑꯞꯒ꯭ꯔꯦꯗ ꯑꯁꯤ ꯒ꯭ꯔꯦꯗ Bꯒꯤ ꯄꯤꯔꯛꯄꯅꯤ꯫ ꯇꯁꯦꯡꯅ ꯍꯥꯏꯔꯒꯗꯤ ꯒ꯭ꯔꯦꯗ B ꯍꯥꯏꯕꯁꯦ ꯑꯩꯈꯣꯏꯒꯤ ꯇꯁꯦꯡꯅ ꯍꯥꯏꯔꯒꯗꯤ ꯉꯁꯤ ꯃꯅꯤꯄꯨꯔꯒꯤ ꯑꯣꯏꯅꯗꯤ ꯉꯁꯤ ꯐꯥꯎꯕꯗ ꯈ꯭ꯋꯥꯏꯗꯒꯤ ꯋꯥꯡꯕ ꯒ꯭ꯔꯦꯗ ꯑꯃ ꯑꯣꯏꯗꯨꯅ ꯂꯥꯛꯂꯤ꯫ ꯑꯗꯒꯤ ꯃꯁꯤꯒ ꯂꯣꯏꯅꯅ ꯑꯩꯈꯣꯏꯒꯤ ꯑꯇꯣꯞꯄ ꯃꯅꯤꯄꯨꯔꯗ ꯁꯨꯞꯅꯇꯒꯤ ꯀꯣꯂꯦꯖ ꯑꯅꯤ ꯈꯛꯇꯅꯤ ꯉꯁꯤ ꯐꯥꯎꯕꯗ ꯉꯁꯥꯏꯒꯤ ꯒ꯭ꯔꯦꯗꯤꯡꯗ ꯂꯥꯛꯂꯤꯕꯁꯤ꯫ ꯑꯗꯨꯒ ꯃꯥꯒꯤ ꯂꯥꯛꯃꯤꯟꯅꯕ ꯒ꯭ꯔꯦꯗ ꯒꯣꯔꯃꯦꯟ ꯄꯣꯂꯤꯇꯦꯛꯅꯤꯛꯅꯤ, ꯃꯣꯏꯗꯤ ꯒ꯭ꯔꯦꯗꯇꯣ Dꯗ ꯑꯣꯏꯅ ꯂꯥꯛꯏ꯫ ꯍꯥꯏꯗꯤ ꯀꯝꯄꯤꯌꯔ ꯇꯧꯕ ꯃꯇꯝꯗ ꯌꯥꯝꯅ ꯋꯥꯡꯅ, ꯒ꯭ꯔꯦꯗ ꯋꯥꯡꯅ ꯂꯥꯛꯏ꯫ ꯃꯁꯤꯒ ꯂꯣꯏꯅꯅ ꯑꯩꯈꯣꯏꯅ ꯃꯇꯨꯡ ꯇꯥꯔꯛꯄꯗꯁꯨ ꯑꯩꯈꯣꯏ ꯒ꯭ꯔꯦꯗ ꯋꯥꯡꯅꯕ ꯍꯣꯠꯅꯖꯒꯅꯤꯅꯁꯨ ꯍꯥꯏꯖꯔꯤ꯫ ꯃꯁꯤꯒ ꯂꯣꯏꯅꯅ ꯑꯩꯅ ꯍꯥꯏꯖꯅꯤꯡꯕ ꯑꯃꯈꯛꯁꯨ ꯂꯩ꯫ ꯑꯩꯈꯣꯏꯒꯤ ꯈꯣꯡꯅꯥꯡꯊꯥꯕ ꯌꯨꯅꯤꯚꯔꯁꯤꯇꯤꯒꯤ ꯃꯈꯥꯗ ꯂꯩꯔꯤꯕ ꯐꯥꯔꯃꯥꯁꯤ ꯂꯩꯔꯤ꯫ ꯃꯁꯤꯒ ꯅꯠꯇꯅ ꯑꯩꯈꯣꯏꯒꯤ ꯀ꯭ꯂꯤꯅꯤꯛꯁꯨ ꯂꯩꯖꯔꯤ꯫ ꯍꯥꯏꯔꯤꯕ ꯀ꯭ꯂꯤꯅꯤꯛ ꯑꯁꯤꯗ ꯅꯣꯡꯃꯥꯏꯖꯤꯡ ꯈꯨꯗꯤꯡꯒꯤ ꯐ꯭ꯔꯤ ꯇꯦꯁꯇꯤꯡ ꯇꯧꯗꯨꯅ ꯗꯥꯏꯕꯤꯇꯤꯁ ꯇꯦꯁ ꯇꯧꯕꯁꯨ ꯐ꯭ꯔꯤꯗ ꯇꯧꯖꯔꯤ꯫ ꯃꯁꯤꯒ ꯅꯠꯇꯅ ꯑꯇꯣꯞꯄ ꯇꯦꯁꯇꯤꯡ ꯇꯧꯅꯤꯡꯕꯁꯤꯡꯁꯨ ꯂꯦꯝꯍꯧꯔꯤꯕ ꯅꯨꯃꯤꯠꯁꯤꯡ, ꯍꯥꯏꯕꯗꯤ ꯃꯟꯗꯦ ꯇꯨ ꯁꯦꯇꯔꯗꯦꯁꯤꯡꯗꯁꯨ ꯑꯩꯈꯣꯏꯅ ꯄꯩꯁꯥ ꯑꯝꯇ ꯂꯧꯗꯅ ꯐ꯭ꯔꯤꯗ ꯇꯦꯁ ꯇꯧꯔꯤ꯫ ꯇꯧꯕꯇꯕꯨ ꯍꯥꯟꯅ ꯃꯥꯡꯖꯧꯅꯅ ꯑꯦꯗꯚꯥꯟꯁ ꯕꯨꯀꯤꯡ ꯇꯧꯕꯤꯔꯕ ꯃꯇꯨꯡꯗ ꯍꯥꯏꯔꯤꯕ ꯇꯦꯁꯇꯤꯡ ꯑꯁꯤ ꯇꯧꯕꯤꯕ ꯌꯥꯒꯅꯤ꯫ ꯍꯥꯏꯔꯤꯕ ꯃꯐꯝꯅ ꯑꯩꯈꯣꯏꯒꯤ ꯈꯣꯡꯅꯥꯡꯊꯥꯕ ꯌꯨꯅꯤꯚꯔꯁꯤꯇꯤꯒꯤ ꯑꯩꯈꯣꯏꯒꯤ ꯑꯦꯛꯁꯇꯦꯟꯁꯟ ꯀꯦꯝꯄꯁ ꯑꯣꯏꯅ ꯂꯩꯔꯤꯕ ꯄꯥꯡꯒꯩꯗ ꯑꯗꯨꯝ ꯂꯥꯛꯄꯤꯗꯨꯅ ꯁꯤꯒꯤ ꯈꯨꯗꯣꯡꯆꯥꯕꯁꯨ ꯂꯧꯕꯤꯅꯕ ꯅꯤꯡꯁꯤꯡꯖꯔꯤ꯫ ꯉꯁꯤꯒꯤ ꯄ꯭ꯔꯦꯁ ꯃꯤꯠ ꯑꯁꯤꯗ ꯊꯋꯥꯏ ꯍꯛꯆꯥꯡ ꯌꯥꯎꯅ ꯂꯥꯛꯄꯤꯔꯤꯕ ꯃꯌꯥꯝꯕꯨꯁꯨ ꯊꯥꯒꯠꯆꯔꯤ ꯑꯃꯗꯤ ꯄ꯭ꯔꯦꯁ ꯃꯤꯗꯤꯌꯥꯕꯨꯁꯨ ꯊꯥꯒꯠꯆꯔꯤ꯫ ꯂꯣꯏꯅꯅ ꯑꯩꯈꯣꯏꯒꯤ ꯀꯣꯂꯦꯖ ꯑꯣꯐ ꯐꯥꯔꯃꯥꯁꯤ ꯑꯃꯗꯤ ꯀꯪꯂꯩꯄꯥꯛ ꯃꯦꯗꯤꯀꯦꯜ ꯅꯔꯁꯤꯡ ꯏꯟꯁꯇꯤꯇ꯭ꯌꯨꯠ, ꯈꯣꯡꯅꯥꯡꯊꯥꯕ ꯌꯨꯅꯤꯚꯔꯁꯤꯇꯤꯒꯤ ꯃꯈꯥꯗ ꯂꯩꯕ ꯇꯤꯝ, ꯑꯣꯖꯥꯁꯤꯡ ꯑꯃꯗꯤ ꯅꯟ ꯇꯤꯆꯤꯡ ꯁ꯭ꯇꯥꯐꯁꯤꯡꯅ ꯉꯁꯤꯒꯤ PCI ꯑꯃꯗꯤ Q